ꯀꯩꯅꯣ, ꯕ꯭ꯂꯨ ꯑꯣꯏꯔꯁꯨ, ꯕ꯭ꯂꯨ ꯑꯣꯏꯔꯁꯨ꯫ ꯕ꯭ꯂꯨ ꯑꯣꯏꯔꯁꯨ꯫ ꯀꯃꯥꯏꯅ ꯇꯧꯒꯦ, ꯕ꯭ꯂꯨ? And paper ꯀꯩꯅꯣ? ꯄꯦꯄꯔ ꯔꯥꯏ ꯀꯩꯅꯣ? As well, and we'll be doing the services best for you all. And also Hi, hi, ꯂꯣꯏꯅꯃꯛ, ꯀꯩꯗꯧꯔꯤꯅꯣ? ꯑꯗꯨꯝ ꯂꯩꯐꯝ ꯇꯥꯔꯦ ꯁꯤꯗ꯫ Hello, citizens of the internet. ꯃꯌꯥꯝ ꯀꯃꯥꯏ ꯀꯃꯥꯏ ꯇꯧꯔꯤꯒꯦ? ꯉꯁꯤꯒꯤ ꯚꯤꯗꯤꯑꯣꯁꯤꯗꯗꯤ ꯑꯩꯈꯣꯏꯒꯤ ꯃꯅꯤꯄꯨꯔꯒꯤ ꯃꯣꯇꯣ ꯕ꯭ꯂꯣꯒꯔꯁ ꯈꯔ ꯎꯅꯗꯕ ꯀꯨꯏꯔꯦꯅꯀꯣ, ꯎꯅꯔꯨꯗꯣꯏꯅꯤ꯫ ꯎꯅꯔꯒ, ꯎꯅꯗ꯭ꯔꯤꯉꯩ ꯃꯃꯥꯡꯁꯤꯗ ꯑꯩꯈꯣꯏ ꯏꯅꯣꯒ꯭ꯔꯦꯁꯟ, ꯑꯩꯒꯤ ꯐ꯭ꯔꯦꯟ ꯑꯃꯒꯤ, ꯐ꯭ꯔꯦꯟꯁꯤꯡꯒꯤ ꯁꯦꯂꯣꯟ ꯑꯃ ꯍꯥꯡꯕꯀꯣ꯫ ꯁꯦꯂꯣꯟꯁꯦ ꯌꯨꯅꯤꯁꯦꯛꯁ ꯁꯦꯂꯣꯟ ꯑꯣꯏꯗꯣꯏꯅꯦ, ꯅꯨꯄꯥ ꯅꯨꯄꯤ ꯂꯣꯏ ꯌꯥꯎꯕ꯫ ꯑꯗꯣ ꯃꯣꯏꯒꯤ ꯁꯦꯂꯣꯟ ꯍꯥꯡꯕꯁꯤꯗ ꯉꯥꯏꯍꯥꯛ ꯏꯅꯣꯒ꯭ꯔꯦꯁꯟ ꯇꯧꯕꯁꯤꯗ ꯀꯔꯤ ꯀꯔꯤ ꯀꯃꯥꯏꯅ ꯇꯧꯕꯅꯣ ꯌꯦꯡꯊꯣꯛꯃꯤꯟꯅꯁꯤ꯫ ꯃꯁꯤꯗ ꯂꯥꯛꯀꯗꯧꯔꯤꯁꯤ ꯑꯩꯅ ꯇꯥꯕ, ꯃꯣꯏꯅ ꯍꯥꯏꯕꯗ ꯁꯣꯃꯥꯅ ꯔꯤꯕꯟ ꯀꯠꯇꯤꯡ ꯀꯩꯀꯥ ꯈꯔ, ꯑꯩꯈꯣꯏꯒꯤ ꯁꯣꯃꯥ ꯂꯥꯏꯁ꯭ꯔꯝ ꯁꯛꯅꯥꯏꯔꯕ ꯑꯦꯛꯇ꯭ꯔꯦꯁ, ꯃꯍꯥꯛꯁꯨ ꯂꯥꯛꯑꯒ ꯔꯤꯕꯟ ꯀꯠꯇꯤꯡꯁꯦ ꯃꯥꯅ ꯇꯧꯕꯤꯗꯣꯏꯅꯤ ꯍꯥꯏ꯫ ꯑꯗꯨꯒ ꯑꯇꯩ ꯑꯇꯩꯁꯨ, ꯌꯨꯇ꯭ꯌꯨꯕꯔ ꯑꯇꯩ ꯑꯇꯩꯁꯨ ꯂꯥꯛꯀꯅꯤꯗꯤ ꯇꯥꯏ꯫ ꯑꯗꯣ ꯀꯅꯥ ꯀꯅꯥ ꯂꯥꯛꯄꯅꯣ ꯑꯗꯨ ꯌꯦꯡꯃꯤꯟꯅꯔꯁꯤ꯫ ꯑꯗꯨꯒ ꯃꯈꯥ ꯂꯣꯏꯁꯤꯜꯂꯛꯄꯗ ꯀꯅꯥ ꯀꯅꯥ ꯂꯥꯛꯄꯅꯣ, ꯀꯃꯥꯏꯅ ꯇꯧꯕꯅꯣ ꯑꯗꯨ ꯌꯦꯡꯃꯤꯟꯅꯔꯁꯤ꯫ As well, and we'll be doing the services the best for you all, and also we'll be providing the best products for you all. So thank you so much. And this is not the only spot that we have been opening. We have also the branch in Ukhrul as well. So if you happen to visit in Ukhrul as well, please go and visit in Ukhrul as well. It is called Sheer Genius Salon and Spa. So if you happen to visit in Ukhrul, then please do visit there as well. Oh, this is really nice. ꯁꯤꯂꯤꯡꯗ ꯐꯖꯗ꯭ꯔꯣ? ꯉꯥꯅꯨ ꯂꯩꯐꯝ ꯇꯥꯔꯦꯅꯦ ꯁꯤꯗ꯫ ꯑꯣꯀꯦ꯫ ꯐꯖꯅ ꯂꯩ꯫ ꯃꯣꯏ ꯁꯣꯅꯥꯒꯁꯨ ꯂꯩꯅꯦ꯫ ꯀꯩꯅꯣꯗꯤ? ꯄ꯭ꯂꯦꯠ ꯀꯌꯥ ꯂꯩ? ꯃꯁꯥ ꯅꯥꯟꯅ ꯊꯝꯃꯦꯅꯦ꯫ ꯁꯤꯁꯨ ꯆꯥ ꯌꯥꯖꯥꯠꯂꯣ? ꯁꯤꯁꯨ ꯆꯥ ꯌꯥꯖꯥꯠꯂꯣ? ꯈꯪꯗꯕꯅꯤꯅ ꯍꯪꯕꯅꯤꯀꯣ꯫ ꯁꯦ, ꯃꯤꯁꯇꯔ꯫ ꯚꯤꯗꯤꯑꯣꯔꯥ, ꯐꯣꯇꯣꯔꯥ? ꯄꯣꯁ ꯇꯧꯔ ꯂꯩꯔꯝꯃꯦ꯫ ꯍꯥꯏ, ꯍꯥꯏ, ꯍꯥꯏ ꯂꯣꯏꯅꯃꯛ, ꯆꯥꯛ ꯆꯥꯔꯕꯣ? Hey, hey, hey. Nice to meet you, brother. ꯆꯠꯂꯣ, ꯆꯠꯂꯣ꯫ ꯁꯨꯝ ꯐꯪꯗ ꯅꯨꯡꯁꯤꯅ ꯐꯥꯅꯔꯦ꯫ ꯐꯖꯩ, ꯐꯖꯩ, ꯁꯤ ꯃꯊꯛ꯫ ꯑꯩꯁꯦ ꯑꯩ ꯀꯥꯗ ꯇꯧ ꯇꯥꯔꯦ ꯁꯨꯃꯥꯏꯅ꯫ ꯇꯣꯟ ꯁꯣꯝ ꯄꯨꯒꯦꯗꯒ꯫ Congratulations. Thank you so much. ꯅꯣꯏ ꯀꯨꯝꯃꯤꯟꯅꯈ꯭ꯔꯕ ꯍꯥꯏꯔꯒ? ꯑꯃ ꯀꯥꯏ ꯆꯠꯈ꯭ꯔꯒꯦ? ꯃꯊꯛꯇ ꯂꯩꯍꯧꯔꯦ꯫ ꯁꯣ, ꯃꯁꯤꯅꯤ ꯉꯁꯤ ꯏꯚꯤꯅꯤꯡꯒꯤ ꯁꯤꯟ ꯃꯆꯥ ꯑꯃ꯫ ꯏꯅꯣꯒ꯭ꯔꯦꯁꯟ ꯄꯥꯡꯊꯣꯛꯈ꯭ꯔꯦ꯫ ꯏꯅꯣꯒ꯭ꯔꯦꯁꯟ ꯁꯛꯅꯥꯏꯔꯕ ꯁꯣꯃꯥ ꯂꯥꯏꯁ꯭ꯔꯝꯁꯨ ꯑꯦꯛꯇ꯭ꯔꯦꯁ, ꯃꯍꯥꯛꯁꯨ ꯂꯥꯛꯑꯦ꯫ ꯃꯍꯥꯛꯅ ꯔꯤꯕꯟ ꯀꯇꯤꯡ ꯇꯧꯕꯤꯔꯦ꯫ ꯑꯗꯨꯒ ꯑꯇꯩ ꯑꯇꯣꯞꯄ ꯇꯥꯡꯈꯨꯜꯒꯤ ꯑꯦꯛꯇ꯭ꯔꯦꯁꯁꯨ ꯂꯥꯛꯏ, ꯑꯦꯛꯇ꯭ꯔꯦꯁꯁꯤꯡꯁꯨ ꯂꯥꯛꯏ꯫ ꯑꯗꯒꯤ ꯃꯤꯁ 2016ꯂ 17ꯂ ꯑꯃ ꯇꯥꯈꯤꯕ ꯑꯃ ꯂꯩꯕꯗꯣ ꯀꯥꯎꯔꯦꯅꯦ꯫ ꯐꯥꯐꯥ ꯒꯥꯆꯨꯏ ꯍꯥꯏꯅꯀꯣ, ꯃꯤꯁ ꯃꯅꯤꯄꯨꯔ ꯇꯥꯈꯤꯕꯗꯣ, ꯃꯥꯁꯨ ꯂꯥꯛꯑꯦ꯫ ꯑꯗꯒꯤ ꯑꯗꯨꯁꯨ ꯅꯠꯇꯅ ꯈꯌꯥꯏ ꯋꯥꯔꯜꯗꯁꯨ ꯂꯥꯛꯑꯦꯕꯀꯣ꯫ ꯌꯥꯝ ꯖꯣꯂꯤ ꯑꯣꯏꯕ ꯃꯤ ꯑꯣꯏꯔꯝꯃꯦꯅꯦ ꯃꯥꯁꯦ, ꯌꯥꯝ ꯖꯣꯂꯤ ꯑꯣꯏꯕ ꯃꯤꯅꯦ ꯃꯥꯁꯦ꯫ ꯃꯍꯥꯛꯀꯤ ꯀꯦꯔꯦꯛꯇꯔꯗꯁꯨ ꯑꯗꯨꯝ ꯈꯪꯉꯅꯤ꯫ ꯃꯥꯗꯤ ꯈꯌꯥꯔꯕꯣꯜꯁꯤꯗꯤ ꯍꯧꯖꯤꯛꯇꯤ ꯁꯤꯅꯦꯃꯥ ꯐꯤꯂꯝꯗꯒꯗꯤ ꯀꯣꯟꯇ꯭ꯔꯦꯛ ꯌꯥꯝ ꯐꯪꯉ ꯃꯥꯜꯂꯦ, ꯌꯥꯝ ꯀꯨꯝꯃꯦ ꯃꯥꯁꯦ ꯍꯧꯖꯤꯛꯇꯤ꯫ ꯃꯅꯤꯄꯨꯔꯤꯒꯤ ꯏꯍꯨꯜ ꯍꯥꯏꯕ꯭ꯔꯥ, ꯏꯍꯨꯜ ꯁꯤꯖꯟ 2, ꯏꯍꯨꯜ ꯁꯤꯖꯟ 2ꯗꯒꯗꯤ ꯀꯨꯝꯕ ꯍꯧꯔꯦ ꯃꯥꯁꯨ꯫ ꯉꯁꯤꯅꯤ ꯁ꯭ꯄꯥ ꯑꯦꯟ ꯁꯂꯨꯟꯁꯦ ꯃꯌꯥꯝ ꯑꯗꯨꯝ ꯌꯦꯡꯕꯤꯌꯨ꯫ ꯁ꯭ꯄꯥꯁꯦꯀꯣ ꯃꯌꯥꯝ, ꯈꯣꯡꯅꯥꯡꯅꯤ ꯀꯥꯔꯛꯀꯤ ꯍꯧꯖꯤꯛ ꯕꯤꯜꯗꯤꯡ ꯑꯅꯧꯕ ꯁꯥꯕꯗꯣ, ꯑꯗꯨꯗ ꯂꯩꯕꯅꯦꯕ꯫ ꯍꯥꯏꯗꯤ ꯉꯁꯥꯏꯒꯤ ꯕꯖꯥꯔ ꯏꯟꯗꯤꯌꯥ ꯂꯩꯕꯗꯣ, ꯑꯗꯨꯒꯤ ꯍꯦꯛ ꯑꯣꯏ ꯊꯪꯕꯗꯨꯒꯤ ꯕꯤꯜꯗꯤꯡ ꯑꯆꯧꯕ ꯑꯍꯟꯕ ꯁꯥꯕꯗꯣ, ꯑꯗꯨꯗ ꯊꯥꯔꯠ ꯐ꯭ꯂꯣꯔꯗ ꯂꯩꯕꯅꯤ꯫ ꯋꯥꯔꯜ ꯀ꯭ꯂꯥꯁ ꯇ꯭ꯔꯤꯠꯃꯦꯟ ꯄꯤꯕꯤꯒꯅꯤ꯫ ꯑꯗꯨꯝ ꯁꯂꯨꯟꯁꯤꯗ ꯏꯁꯥꯒꯤ ꯍꯛꯆꯥꯡ ꯅꯨꯡꯉꯥꯏꯇꯕ ꯈꯣꯠꯇꯕ ꯁ꯭ꯄꯥ ꯅꯨꯡ ꯀꯩꯀꯥꯗꯣꯀꯣ, ꯅꯪ ꯐꯖꯅ ꯇꯛꯈꯥꯏ ꯅꯣꯏꯈꯥꯏꯔꯒ ꯃꯁꯜꯁꯦ ꯔꯤꯂꯦꯛꯁ ꯑꯣꯏꯍꯟꯕ ꯈꯣꯠꯄ ꯂꯣꯏ ꯌꯥꯔꯅꯤ꯫ ꯑꯗꯒꯤ ꯁꯛ ꯐꯖꯍꯟꯒꯦ, ꯁꯛ ꯊꯤꯍꯟꯒꯦ, ꯅꯣꯏ ꯑꯄꯥꯝꯕꯅꯤꯀꯣ ꯑꯗꯨꯗꯤ꯫ ꯑꯗꯨ ꯂꯣꯏ ꯌꯥꯔꯅꯦꯕ ꯁꯤꯗꯗꯤ꯫ ꯄ꯭ꯔꯣꯒ꯭ꯔꯥꯝꯁꯤ ꯌꯥꯎꯕ ꯂꯣꯏꯔꯕ ꯃꯇꯨꯡꯗ ꯍꯧꯖꯤꯛꯇꯤ ꯑꯩꯈꯣꯏ ꯕ꯭ꯔꯗꯔ ꯗꯦꯕꯁꯟ, ꯑꯗꯒꯤ ꯄ꯭ꯔꯕꯤꯟ ꯉꯥꯉꯣꯝ, ꯑꯟꯐꯤꯜꯇꯔ ꯔꯥꯏꯠ, ꯑꯗꯒꯤ ꯑꯟꯐꯤꯜꯇꯔ ꯔꯥꯏꯠꯀꯤ ꯃꯃꯥꯟꯅꯕ ꯌꯥꯎꯔꯤꯕꯀꯣ꯫ ꯑꯩꯈꯣꯏ ꯉꯥꯏꯍꯥꯛꯇꯪ ꯏꯚꯤꯅꯤꯡꯗ ꯄꯨꯟꯁꯦꯅ ꯇꯧꯔꯤ꯫ ꯑꯗꯨꯅ ꯄꯨꯟꯕꯁꯤꯗ ꯑꯗꯨꯝ ꯁ꯭ꯋꯥꯏꯗꯤ ꯚꯤꯗꯤꯑꯣ ꯑꯩ ꯋꯥ ꯉꯥꯡꯕꯗꯤ ꯁ꯭ꯋꯥꯏꯗ ꯂꯣꯏꯁꯤꯟꯖꯔꯒꯦ꯫ ꯁꯤꯅꯦꯃꯥꯇꯤꯛꯁ ꯑꯣꯏ ꯀꯩ ꯑꯣꯏ ꯑꯗꯨꯝ ꯂꯣꯏꯁꯤꯟꯕꯗꯤ ꯂꯣꯏꯁꯤꯜꯂꯒꯦ꯫ ꯑꯗꯣ thanks for watching this video. ꯃꯌꯥꯝ ꯅꯨꯡꯉꯥꯏ ꯅꯨꯡꯉꯥꯏꯅ ꯂꯩꯕꯤꯔꯝꯃꯣ꯫ ꯃꯊꯪ ꯚꯤꯗꯤꯑꯣ ꯂꯥꯛꯇ꯭ꯔꯤꯕ ꯐꯥꯎꯕꯗ ꯇꯦꯛ ꯀꯦꯌꯔ, ꯕꯥꯏ ꯕꯥꯏ꯫ ꯍꯥꯞꯄꯤꯕ ꯅꯪꯅ ꯑꯩ ꯉꯁꯥꯏ ꯌꯦꯡꯉꯝꯕꯅꯦ꯫ ꯇꯧꯔꯣ, ꯁ꯭ꯄꯨꯟ ꯑꯟꯕꯣꯛꯁꯤꯡ ꯇꯧꯔꯣ꯫ ꯀꯩꯅꯣ, ꯀꯦꯃꯦꯔꯥ ꯊꯧꯔꯦꯗ꯫ ꯄꯣꯀꯦꯠꯇꯩꯅ ꯅꯣꯏ ꯃꯌꯥꯝ ꯐꯝꯐꯝꯗꯣ꯫ ꯐꯝꯃꯒ ꯑꯦꯠꯂꯤꯁ ꯍꯦꯝꯂꯦꯠꯇꯒꯤ ꯂꯧꯔꯝꯃꯒ ꯊꯣꯛꯑꯦ꯫ ꯃꯌꯥꯝꯅ ꯍꯥꯏꯐꯦꯠ ꯏꯟꯇꯔꯦꯛꯁꯟ ꯈꯪꯗꯣꯏ꯫ ꯕ꯭ꯂꯨ ꯑꯣꯏꯁꯨ, ꯕ꯭ꯂꯨ ꯑꯣꯏꯁꯨ꯫ ꯀꯃꯥꯏꯅ ꯇꯧꯒꯦ? ꯕ꯭ꯂꯨ ꯂꯧꯒꯦ꯫ So beautiful, so great. Bag ꯑꯅꯤ ꯐꯪꯗ꯭ꯔꯦ ꯁꯤ꯫ ꯌꯦꯡꯉꯁꯤ ꯀꯩꯀꯩ ꯇꯧꯕ꯫ ꯁꯦꯝꯃꯕꯣ? ꯁꯤꯗ 65ꯂꯥ? ꯅꯦꯞꯀꯤꯟꯁꯨ ꯁꯤꯗ꯫ ꯑꯣ, ꯁꯤ ꯐꯣꯔꯛ ꯑꯦꯟ ꯄꯦꯄꯔ ꯀꯩꯅꯣ꯫ ꯄꯦꯄꯔ ꯔꯥꯏ ꯀꯩꯅꯣ꯫ ꯑꯗꯣ ꯃꯣꯏꯒꯤ ꯆꯤꯀꯟ ꯁꯤꯒ ꯇꯧꯔ ꯆꯤꯛꯈꯥꯏꯅꯦ꯫